ꯑꯍꯥꯟꯕꯃꯛꯇꯗ ꯁꯤꯟꯊꯥ ꯁ꯭ꯇꯣꯔꯤ ꯃꯅꯤꯄꯨꯔ ꯆꯦꯅꯦꯜ ꯑꯁꯤꯒꯤ ꯃꯥꯏꯀꯩꯗꯒꯤ ꯄꯤꯡꯀꯤ ꯇꯣꯡꯕ꯭ꯔꯝꯅ ꯇꯔꯥꯝꯗ ꯑꯣꯛꯆꯔꯤ꯫ ꯋꯥꯔꯧ ꯆꯥꯎꯕ ꯊꯃꯣꯏꯒꯤ ꯑꯍꯨꯝꯁꯨꯕ ꯇꯥꯡꯀꯛ ꯏꯄꯤꯁꯣꯗ 3 ꯄꯨꯗꯨꯅ ꯂꯥꯛꯆꯔꯤ꯫ ꯀꯦꯟꯇꯤꯟ ꯌꯧꯔꯗꯨꯅ ꯆꯪꯂꯛꯏ, ꯍꯦꯟꯕꯅ ꯍꯪꯂꯛꯏ, "ꯀꯩ ꯆꯥꯁꯤꯒꯦ ꯃꯌꯥꯝ? ꯀꯣꯐꯤ ꯑꯣꯏꯅ ꯊꯛꯁꯤꯔꯥ?" ꯊꯥꯖꯅ, "ꯑꯃꯍꯦꯛꯇ ꯌꯥꯏꯌꯦ ꯑꯩꯈꯣꯏꯗꯤ, ꯀꯣꯐꯤ ꯑꯣꯏꯔꯁꯨ ꯌꯥꯏ." ꯄꯨꯟꯁꯤꯕꯅ, "ꯍꯣꯏ, ꯀꯣꯐꯤ ꯑꯣꯏꯅ ꯊꯛꯂꯁꯦ." ꯆꯟꯅ, "ꯕꯤꯕꯥꯔꯦꯜ, ꯈꯪꯅꯧꯋꯣ, ꯑꯩꯒꯤ ꯏꯃꯥꯟꯅꯕꯤꯁꯦ ꯍꯟꯗꯛ ꯑꯩꯈꯣꯏ ꯁ꯭ꯀꯨꯜꯗ ꯆꯪꯂꯛꯄꯅꯦ, ꯃꯃꯤꯡꯅ ꯊꯥꯗꯣꯏꯁꯅꯥ." ꯕꯤꯕꯥꯔꯦꯜꯅ, "ꯍꯥꯏ, ꯑꯩꯒꯤ ꯃꯤꯡꯅ ꯕꯤꯕꯥꯔꯦꯜ." ꯊꯥꯗꯣꯏꯁꯅꯥꯅ, "ꯍꯜꯂꯣ, ꯑꯩꯒꯤꯅ ꯊꯥꯗꯣꯏꯁꯅꯥ, ꯁꯤꯗꯒꯤꯗꯤ ꯑꯩꯈꯣꯏ ꯑꯗꯨꯝ ꯀꯧꯅꯁꯤꯀꯣ ꯊꯦꯡꯅꯕꯗ." ꯕꯤꯕꯥꯔꯦꯜꯅ, "ꯍꯣꯏ ꯌꯥꯏꯌꯦ." ꯍꯦꯟꯕꯅ, "ꯑꯩꯈꯣꯏꯒꯗꯤ ꯈꯪꯕ ꯌꯥꯗ꯭ꯔꯣ? ꯐꯖꯕ ꯍꯦꯔꯣꯁꯤ ꯈꯛꯇꯔꯣ ꯈꯪꯅꯅꯤꯡꯉꯤꯁꯤꯕꯣ?" ꯊꯥꯗꯣꯏꯁꯅꯥꯅ ꯅꯣꯛꯂꯒ, "ꯂꯣꯏꯅꯃꯛꯀꯅꯤ ꯈꯪꯅꯗꯣꯏꯁꯦ." ꯍꯦꯟꯕꯅ, "ꯑꯗꯨꯅꯦꯕ, ꯅꯣꯏꯇꯪ ꯈꯪꯅꯔꯗꯤ ꯇꯜꯂꯤꯗꯅ, ꯀꯩ ꯍꯥꯏꯒꯦ ꯆꯦ?" ꯆꯟꯅ, "ꯅꯪꯕꯨꯗꯤ ꯈꯪꯅꯗ꯭ꯔꯁꯨ ꯌꯥꯏ ꯏꯕꯨꯡꯉꯣ, ꯁꯛꯇꯨꯒ." ꯍꯦꯟꯕꯅ, "ꯁꯛꯁꯤꯗꯅꯤꯅꯦ ꯅꯪꯅ ꯀꯦꯔꯤꯗꯣ, ꯈꯔ ꯃꯨꯖꯔꯁꯨ ꯔꯥꯁꯤꯗꯤ ꯂꯩꯕꯅꯤꯗ ꯑꯩꯁꯨ." ꯆꯟꯅ, "ꯅꯁꯛꯇꯨꯗ ꯑꯩꯅ ꯀꯦꯔꯤꯕ ꯀꯥꯏꯅ, ꯆꯠꯂꯣ ꯑꯥꯗ, ꯃꯪꯗꯒ ꯎꯅꯤ." ꯄꯨꯟꯁꯤꯕꯅ, "ꯌꯥꯔꯦ ꯌꯥꯔꯦ, ꯅꯣꯏꯒꯤ ꯋꯥꯔꯤꯗꯣ ꯂꯦꯞꯄꯣ, ꯂꯥꯛꯑꯣ, ꯕꯦꯜ ꯇꯥꯔꯛꯑꯅꯤ." ꯅꯨꯄꯥ ꯑꯍꯨꯝꯗꯨ ꯍꯧꯒꯠꯇꯨꯅ, "ꯑꯩꯈꯣꯏ ꯈꯔ ꯍꯜꯂꯝꯂꯒꯦꯀꯣ." ꯊꯥꯖꯅ, "ꯍꯣꯏ, ꯆꯪꯉꯝꯃꯣ, ꯑꯩꯈꯣꯏꯁꯨ ꯂꯥꯛꯑꯒꯦ." ꯆꯟꯅ, "ꯊꯥꯗꯣꯏꯁꯅꯥ, ꯆꯪꯂꯁꯤ ꯂꯥꯛꯑꯣ." ꯍꯥꯏꯅ ꯌꯦꯡꯂꯛꯄꯗ ꯊꯥꯗꯣꯏꯁꯅꯥꯗꯨ ꯇꯨꯃꯤꯟ ꯌꯦꯡꯂꯤ ꯆꯠꯈ꯭ꯔꯤꯕ ꯅꯨꯄꯥꯗꯨꯗ꯫ ꯊꯥꯖꯅ, "ꯍꯩꯃꯥ, ꯀꯩꯅꯣ? ꯀꯩ ꯈꯨꯌꯦꯡꯅꯣ? ꯅꯃꯤꯠꯀꯗꯣ ꯆꯣꯡꯊꯣꯛꯑꯅꯤꯌꯦ." ꯊꯥꯗꯣꯏꯁꯅꯥꯒꯤ ꯃꯀꯣꯛꯇ ꯏꯜꯂꯤ꯫ ꯊꯥꯗꯣꯏꯁꯅꯥꯅ, "ꯍꯥ, ꯀꯩꯗꯧꯔꯒꯦ?" ꯆꯟꯅ, "ꯃꯤ ꯑꯥ ꯌꯧꯈ꯭ꯔꯦ, ꯅꯪꯅ ꯁ꯭ꯋꯥꯏꯁꯤꯗ ꯌꯦꯡ ꯂꯩꯔꯤꯗꯣ, ꯆꯪꯁꯤꯜꯂꯛꯑꯣ, ꯐꯖꯅ ꯉꯥꯎꯔꯦ ꯅꯪ ꯄꯤꯕꯥꯗ." ꯊꯥꯗꯣꯏꯁꯅꯥꯅ, "ꯃꯁꯛꯁꯦ ꯅꯨꯄꯥ ꯌꯥꯝ ꯃꯥꯜꯂꯦ, ꯌꯥꯝꯅꯁꯨ ꯂꯦꯝꯃꯤ, ꯋꯥꯁꯨ ꯀꯌꯥ ꯉꯥꯡꯗꯦ." ꯆꯟꯅ, "ꯑꯗꯨꯕꯨꯗꯤ ꯑꯩꯈꯣꯏ ꯀ꯭ꯂꯥꯁꯇ ꯅꯠꯇꯅ ꯑꯇꯣꯞꯄ ꯖꯨꯅꯤꯌꯔꯁꯤꯡꯅꯁꯨ ꯉꯥꯡꯅꯔꯤꯕꯅꯤ, ꯁ꯭ꯇꯨꯗꯦꯟ ꯈꯛꯇ ꯅꯠꯇꯅ ꯑꯣꯖꯥꯁꯤꯡꯅꯁꯨ ꯑꯐꯕ ꯁ꯭ꯀꯨꯜꯒꯤ ꯃꯥꯏ ꯄꯨꯔꯛꯀꯗꯕ ꯁꯥꯇ꯭ꯔꯅꯤ ꯍꯥꯏꯗꯨꯅ ꯌꯥꯝ ꯂꯨꯅ ꯇꯧꯈ꯭ꯔꯕ." ꯊꯥꯗꯣꯏꯁꯅꯥꯅ, "ꯑꯣ, ꯌꯥꯝ ꯂꯦꯝꯃꯤ. ꯑꯦ, ꯀꯥꯎꯋꯦ, ꯑꯩ ꯀꯩꯅꯣꯝ ꯍꯪꯍꯧꯗ꯭ꯔꯦ." ꯇꯥꯟꯅꯔꯛꯏ ꯅꯨꯄꯥꯗꯨꯕꯨ ꯊꯥꯗꯣꯏꯁꯅꯥꯅ ꯀꯧꯔꯛꯏ, "ꯕꯤꯕꯥꯔꯦꯜ, ꯉꯥꯏꯈꯨꯋꯣ." ꯕꯤꯕꯥꯔꯦꯜ ꯈꯪꯄ꯭ꯔꯦꯛ ꯈꯪꯏ꯫ ꯃꯍꯥꯛꯅ ꯅꯤꯡꯁꯤꯡꯂꯨꯔꯤꯕ ꯋꯥꯈꯜꯗ ꯇꯥꯎꯔꯤꯉꯩ ꯃꯃꯥ ꯂꯇꯥꯅ ꯀꯧꯔꯛꯄꯗꯨꯗ ꯕꯤꯕꯥꯔꯦꯜ ꯒ꯭ꯌꯥꯟ ꯂꯥꯛꯏ꯫ ꯃꯥꯅ ꯒ꯭ꯌꯥꯟ ꯂꯥꯛꯄꯗ ꯃꯃꯥꯗꯨ ꯂꯦꯞꯇꯨꯅ ꯂꯩꯔꯝꯃꯤ꯫ "ꯍꯥꯏ, ꯑꯆꯧꯕ, ꯑꯆꯧꯕ, ꯂꯥꯛꯑꯣꯅꯦ, ꯅꯁꯦꯟꯒ ꯆꯥꯛꯁꯦ ꯆꯥꯃꯤꯟꯅꯔꯣ." ꯕꯤꯕꯥꯔꯦꯜꯅ, "ꯍꯣꯏ, ꯏꯃꯥ ꯂꯥꯛꯑꯦ." ꯕꯤꯕꯥꯔꯦꯜꯅ ꯆꯥꯛ ꯆꯥꯕ ꯀꯨꯝꯂꯛꯄꯗ ꯂꯇꯥ ꯑꯃꯗꯤ ꯖꯣꯟꯁꯨ ꯐꯝꯗꯨꯅ ꯂꯩꯔꯝꯃꯤ꯫ ꯕꯤꯕꯥꯔꯦꯜ ꯆꯪꯂꯛꯄ ꯎꯕꯗ ꯂꯇꯥꯅ ꯀꯧꯔꯛꯏ, "ꯑꯆꯧꯕ, ꯂꯥꯛꯑꯣꯅꯦ, ꯉꯁꯥꯏꯗꯒꯤ ꯉꯥꯏꯔꯤꯕꯅꯤ, ꯅꯁꯦꯟꯁꯦ ꯆꯥꯛ ꯂꯥꯝꯂꯕ ꯃꯥꯜꯂꯤ." ꯕꯤꯕꯥꯔꯦꯜꯅ, "ꯍꯣꯏ ꯏꯃꯥ, ꯆꯥꯕ ꯍꯧꯔꯣ, ꯅꯦꯅꯦ ꯍꯣꯏꯁꯨ ꯄꯨꯟꯅ ꯆꯥꯔꯁꯤꯗꯅ." ꯏꯕꯦꯝꯃꯅ, "ꯆꯥꯔꯣ, ꯅꯦꯅꯦ ꯅꯣꯏꯒꯤ ꯑꯋꯥꯠ ꯑꯄꯥ ꯌꯦꯡꯂꯛꯈꯤꯒꯦ, ꯅꯪ ꯀꯀꯥꯁꯨ ꯌꯨꯝꯗ ꯆꯠꯈꯤꯕꯗꯣ ꯍꯜꯂꯛꯇ꯭ꯔꯤ, ꯃꯥ ꯍꯜꯂꯛꯑꯒ ꯆꯥꯔꯒꯦ." ꯕꯤꯕꯥꯔꯦꯜꯅ, "ꯍꯣꯏ ꯅꯦꯅꯦ, ꯑꯗꯨꯗꯤ ꯆꯥꯕ ꯍꯧꯔꯒꯦ." ꯕꯤꯕꯥꯔꯦꯜ ꯍꯣꯏꯒꯤ ꯏꯃꯨꯡꯁꯤ ꯍꯥꯟꯅꯗꯤ ꯃꯃꯥ ꯃꯆꯥꯗꯪ ꯂꯩꯔꯝꯕꯅꯤ, ꯍꯧꯖꯤꯛꯇꯤ ꯕꯤꯕꯥꯔꯦꯜꯅ ꯕꯤꯖꯤꯅꯦꯁꯀꯤ ꯂꯝꯗ ꯃꯥꯏ ꯄꯥꯛꯂꯛꯄꯗꯒꯤ ꯌꯨꯝ ꯁꯥꯗꯨꯅ ꯃꯥꯒꯤ ꯕꯤꯖꯤꯅꯦꯁꯀꯤ ꯊꯕꯛ ꯊꯧꯔꯝ ꯀꯌꯥ ꯄꯥꯏꯈꯠꯂꯤ꯫ ꯃꯃꯥ ꯃꯆꯥ ꯂꯩꯕꯗꯨ ꯅꯨꯡꯉꯥꯏꯇꯕꯅ ꯆꯥꯎꯕ ꯑꯃꯗꯤ ꯏꯕꯦꯝꯃꯁꯨ ꯃꯌꯨꯝꯗ ꯊꯕꯛ ꯁꯨꯅꯕ ꯑꯣꯏꯅ ꯊꯝꯈꯤꯕꯅꯤ꯫ ꯕꯤꯕꯥꯔꯦꯜꯅ ꯀꯀꯥ ꯅꯦꯅꯦ ꯍꯥꯏꯗꯨꯅ ꯃꯔꯤ ꯃꯇꯥꯒꯨꯝ ꯌꯥꯝ ꯂꯨꯅ ꯈꯟꯖꯩ꯫ ꯂꯇꯥꯒꯤ ꯃꯅꯥꯎꯄꯤꯒꯤ ꯃꯆꯥꯅꯨꯄꯥꯅꯤ ꯖꯣꯟꯁꯨ ꯃꯣꯏꯒꯤ ꯌꯨꯝꯗ ꯊꯝꯗꯨꯅ ꯕꯤꯕꯥꯔꯦꯜꯒꯤ ꯊꯕꯛ ꯊꯧꯔꯝ ꯃꯇꯦꯡ ꯄꯥꯡꯍꯜꯂꯤ꯫ ꯃꯃꯥ ꯂꯇꯥꯅ ꯌꯨꯝꯗ ꯃꯤ ꯈꯔ ꯊꯝꯗꯨꯅ ꯃꯇꯦꯡ ꯄꯥꯡꯍꯟꯁꯤ ꯍꯥꯏꯕꯗ ꯕꯤꯕꯥꯔꯦꯜꯅ ꯌꯥꯔꯝꯗꯦ꯫ "ꯀꯩꯒꯤꯅꯣ? ꯀꯀꯥ ꯅꯦꯅꯦ ꯍꯣꯏ ꯂꯣꯏ ꯂꯩꯔꯤꯁꯤꯗꯤ." ꯍꯥꯏꯔꯝꯂꯒ ꯆꯥꯛꯇꯨ ꯆꯥꯔꯤ꯫ ꯏꯕꯦꯝꯃꯅ, "ꯑꯆꯧꯕ, ꯆꯥꯛ ꯈꯔ ꯍꯥꯞꯄꯛꯀꯦ." ꯕꯤꯕꯥꯔꯦꯜꯅ, "ꯌꯥꯔꯦꯗ ꯅꯦꯅꯦ, ꯑꯩꯗꯤ ꯑꯣꯏ, ꯖꯣꯟꯒ ꯏꯃꯥꯒꯗ ꯍꯥꯞꯄꯤꯔꯣ." "ꯌꯥꯔꯦ, ꯑꯩꯒꯤꯗꯤ, ꯖꯣꯟꯒꯤ ꯍꯥꯞꯄꯣ, ꯃꯕꯨꯛ ꯆꯥꯎꯕꯅꯤꯅ ꯃꯥꯗꯤ." ꯖꯣꯟꯅ, "ꯍꯣꯏ ꯍꯥꯞꯄꯣ ꯅꯦꯅꯦ, ꯑꯩꯒꯤꯗꯤ ꯃꯣꯏꯅ ꯆꯥꯗ꯭ꯔꯁꯨ ꯑꯩꯅ ꯂꯣꯏꯅ ꯆꯥꯊꯣꯛꯑꯒ ꯂꯣꯏꯔꯦ." ꯏꯕꯦꯝꯃꯅ, ꯆꯥꯊꯣꯛꯑꯣ ꯏꯆꯥꯁꯤꯗꯤ, ꯃꯌꯥꯝ ꯆꯥꯔꯒ ꯄꯥꯡꯒꯜ ꯀꯟꯅꯕ ꯇꯧꯗꯧꯅꯤ." ꯆꯥꯛ ꯆꯥꯕꯗꯨ ꯂꯣꯏꯔꯗꯨꯅ ꯕꯤꯕꯥꯔꯦꯜ ꯃꯥꯒꯤ ꯀꯥꯗ ꯆꯪꯒꯦ ꯇꯧꯏ꯫ ꯂꯇꯥꯅ, "ꯑꯆꯧꯕ, ꯍꯌꯦꯡꯗꯤ ꯊꯕꯛ ꯀꯔꯥꯏ ꯆꯠꯀꯅꯤ? ꯑꯔꯨꯕ ꯊꯕꯛ ꯂꯩꯕ꯭ꯔꯣ?" ꯕꯤꯕꯥꯔꯦꯜꯅ,
Ima lay. Hayengse aigi microfinance linkatbadugi saba losilai. Adu haife jenglamlaka bank to amu chatkani. Arubadi laiteda. Latana. Fare. Tumjaruro. Nasa su nungaitaba mali jam chokthana ui ngasidi. Pibarel na hoi ma. Somdana thadoisana cha ising chaba loireduna famung changlai soli mathanta. Karamba nupano khangdeda. Hekta thengchalai. Mi khutkase loina tale. Da phajaba ama suta hauri. Thadoisana adu thonang mayada famduna soli mathanta. Darel nangbu karam leli bage. Aina wabago nangdi wadabra. Nangi nungaiba pauke tabada. Ai nangi mangta liptuna haraunu ujaba ngamde. Darel ai nangbu yam uningi. Bibarel magi kada changlaktuna hayeng chatkadaba thabaksing pau phaunakre. Tumlage haiduna famung changkre. Famung changduna yengli photo ama nungsina. Photo adu yengna Bibarel tungkre. Athengba ahingni suklaba mamlaba narak mungsong amada tari nupi amagi khonjel kauri. Darel Bibarel tumlambadagi hagotuna lai tari ba khonjel mai kai tamna. Khonjel adusu tapna lapthokhiduna adumak khunthang naiduna tari. Bibarel adumak inarakli. Fanayamna changsilaba matungda ure thadoisana leptuna leiramba aduda kaurai. Bibarel na sana. Thadoisana na Darel ngasisu aibu waruribra. Aibu ngasisu intoklibra. Aina sengtoknaba matam amada nangna bikide. Ai khangbagi pangal ngasidi leitre. Bibarel na sana aina nangbu nukshiba hemankhibana waraukhibani. Dadana nangbu thamushingna nukshiye. Dada ngasidi nangoda waraudi. Thadoisana na yare. Aina wana lenbada nangdi adumak khangdana lenkibani. Ayaudana nangki punsida nungaina leiboyo. Si haiduna thadoisana adu mana pairamba thangna mathanda thinchinki. Bibarel kanna laurai. Sana Bibarel longna fuk hogalai. Humangna mamai mamit punglup lamle. Bibarel mathanda khali. Karino hojikidu ai manglan oramlaba kari mangno. John su Bibarel ga ka thangnaba oibana magi ka dagi tholaktuna Bibarel gi ka tamne lai. Mamalata su machana laukhibadu haifetaraduna mathakta kairaklammi. Johna Iwai kadorage. Latana hai achoba John kaidongnarage noibo achoba kaidore ichana kana lauragdi dubo. Johna khongde ma chobi aiso hodi ta changlakta ngai ibaina laukhiba makhonda tai haiduna changlakpani. Bibarel na ima ai ka sitaude ai mangama manglure uhaidaba kaya ubada taibang fauna laukhramale. Latana is ngaku mangni khanto oi cha sidi namai nami kado humangna loire taitho aduga tumnaba tawro hayengdi thaba amu chakki hairani. Bibarel na hoima. Latana hai John tho asilao nabai se potha jarasan. John amadi lata su thokre. Bibarel du haguduna washroom da changlaga mamai mami ta thoi thoklaaga famung da changduna hiptharai khalli. Sana nangbu yam warbra koiraroi nangbu ina sodana lobala ani. Dadana nangbu lobala pado ngairamko. Dada nangbu warobu karish leitre. Sana Bibarel du pung thengjilaklabada tumba themkhre. Nongalamdai nubina tholakpa horokpa uchik uya khonglakpa matamni lata haguduna duk thamai thanaba tauri. Thaba atay ibemana taurasu lai duk thanbadi latana adumak tauri. Bibarel du ngasidi nganta hogalai aduga John gi kada changlai. Bibarel John hogalo to ngasidi thaba yami ngata chasi. Si haram laga thokre John kari numi ngasi sibo ngantana hodokpa lai sibo durba sase ngasidi yam nganna thabak chatoreba. Aise magi sare inda bada John du songning na fat hokalaga bathroom changki.
ꯕꯤꯕꯥꯔꯦꯜꯗꯨ ꯀꯤꯆꯟ ꯔꯨꯝꯗ ꯆꯪꯂꯛꯇꯨꯅ ꯂꯩꯔꯝꯂꯤꯕ ꯃꯃꯥ ꯑꯃꯗꯤ ꯃꯅꯦꯗ ꯍꯥꯏꯔꯛꯏ, ꯅꯦꯅꯦ, ꯏꯃꯥ, ꯆꯥ ꯊꯛꯑꯕ? ꯅꯦꯅꯦ, ꯑꯩꯒꯤ ꯀꯣꯐꯤ ꯄꯤꯔꯛꯑꯣ꯫ ꯏꯕꯦꯝꯃꯅ, ꯂꯥꯛꯑꯣ, ꯅꯦꯅꯦ ꯄꯤꯔꯛꯑꯒꯦ꯫ ꯂꯇꯥꯅ, ꯅꯪ ꯀꯨꯝꯂꯛꯄ ꯉꯥꯏꯔꯝꯂꯤꯕꯅꯤ, ꯃꯃꯥꯁꯨ ꯕ꯭ꯔꯦꯛꯐꯥꯁꯀ ꯆꯥꯗ꯭ꯔꯤ꯫ ꯑꯆꯧꯕ, ꯉꯁꯤꯗꯤ ꯊꯕꯛ ꯀꯥꯏ ꯆꯠꯀꯅꯤ? ꯕꯤꯕꯥꯔꯦꯜꯅ, ꯏꯃꯥ, ꯕꯦꯡꯛꯇꯁꯨ ꯆꯪꯂꯝꯒꯦ, ꯃꯥꯏꯀ꯭ꯔꯣꯐꯥꯏꯅꯥꯟꯁ ꯈꯠꯅꯕ ꯁꯦꯝ ꯁꯥꯝꯕꯗꯨꯁꯨ ꯂꯣꯏꯁꯤꯜꯂꯛꯑꯦ, ꯑꯗꯨ ꯂꯣꯏꯔꯒ ꯑꯩ ꯍꯦꯟꯕ ꯍꯣꯏꯗ ꯆꯪꯂꯝꯒꯦ꯫ ꯂꯇꯥꯅ, ꯐꯔꯦ, ꯐꯖꯅ ꯆꯠꯂꯨꯀꯣ ꯊꯕꯛ ꯆꯠꯄꯗ꯫ ꯊꯛꯑꯣ ꯀꯣꯐꯤꯗꯣ, ꯆꯥꯛꯅ ꯀꯃꯥꯏꯅ ꯇꯧꯕ? ꯕꯤꯕꯥꯔꯦꯜꯅ, ꯏꯃꯥ, ꯑꯌꯨꯛꯀꯤꯗꯤ ꯍꯥꯞꯄꯨꯔꯅꯨ, ꯑꯩ ꯉꯁꯤ ꯍꯦꯟꯕ ꯍꯣꯏꯗ ꯄꯥꯔꯇꯤ ꯃꯆꯥ ꯑꯃ ꯂꯩ꯫ ꯂꯇꯥꯅ, ꯐꯔꯦ, ꯀꯣꯐꯤꯗꯣ ꯊꯛꯄ ꯂꯣꯏꯔꯒ ꯂꯣꯏꯁꯤꯟꯅꯕ ꯇꯧꯔꯣ꯫ ꯖꯣꯟꯗꯤ ꯍꯧꯒꯠꯈ꯭ꯔꯕ ꯖꯥꯠꯂꯥ? ꯕꯤꯕꯥꯔꯦꯜꯅ, ꯏꯃꯥ, ꯑꯩꯅ ꯍꯧꯗꯣꯛꯂꯝꯕꯅꯤ, ꯍꯧꯒꯠꯂꯝꯅꯔꯤ꯫ ꯂꯇꯥꯅ, ꯅꯁꯦ ꯅꯨꯄꯥ ꯑꯁꯦ ꯋꯥꯖꯔꯕꯅꯤ ꯅꯪꯒꯤ ꯇꯨꯡ ꯏꯟꯕꯗ꯫ ꯕꯤꯕꯥꯔꯦꯜꯅ, ꯍꯣꯏ ꯏꯃꯥ, ꯑꯩꯁꯨ ꯈꯪꯉꯦ, ꯊꯕꯛ ꯑꯇꯣꯞꯄ ꯌꯥꯎ ꯍꯥꯏꯕꯁꯨ ꯌꯥꯗꯕꯅꯤꯅ ꯑꯗꯨꯝ ꯗ꯭ꯔꯥꯏꯚꯔ ꯑꯣꯏꯈꯤꯁꯅꯨ, ꯈꯔ ꯂꯩꯔꯒ ꯍꯥꯞꯀꯦ, ꯊꯕꯛ ꯑꯇꯣꯞꯄ ꯑꯣꯏꯔꯁꯨ꯫ ꯂꯇꯥꯅ, ꯍꯣꯏ, ꯇꯞꯅ ꯇꯧꯕ ꯌꯥꯕ ꯉꯥꯛꯇꯅꯤ꯫ ꯕꯤꯕꯥꯔꯦꯜ ꯂꯣꯏꯁꯤꯟꯕ ꯆꯪꯈ꯭ꯔꯦ, ꯖꯣꯟꯁꯨ ꯊꯣꯛꯂꯛꯇꯨꯅ ꯕ꯭ꯔꯦꯛꯐꯥꯁ ꯇꯧꯈ꯭ꯔꯦ, ꯁꯣꯝꯗꯅ ꯊꯥꯗꯣꯏꯁꯅ ꯆꯥꯛ ꯊꯣꯡꯂꯤ꯫ ꯃꯥꯁꯨ ꯊꯕꯛ ꯆꯠꯀꯗꯕ ꯑꯣꯏꯕꯅ ꯃꯃꯥ ꯕꯤꯅꯥ ꯆꯪꯂꯛꯏ꯫ ꯕꯤꯅꯥꯅ, ꯏꯕꯦꯝꯃ, ꯊꯕꯛ ꯊꯦꯡꯗ꯭ꯔꯤꯕꯣ ꯅꯪꯕꯣ? ꯆꯥꯛꯀꯗꯨꯕꯨ ꯂꯣꯏꯗ꯭ꯔꯤꯕꯣ? ꯅꯪ ꯄꯥꯕꯨꯡꯁꯨ ꯊꯕꯛ ꯆꯠꯀꯗꯕ ꯑꯣꯏꯔꯝꯅꯤ꯫ ꯊꯥꯗꯣꯏꯁꯅꯥꯅ, ꯂꯣꯏꯗꯣꯔꯦ ꯏꯃꯥ, ꯆꯠꯇꯣꯏꯅꯦ, ꯉꯁꯤ ꯑꯩꯒꯤ ꯀ꯭ꯂꯥꯁ ꯆꯪꯒꯗꯕ ꯂꯩꯌꯦ꯫ ꯕꯤꯅꯥꯅ, ꯂꯣꯏꯁꯤꯜꯂꯨ, ꯅꯪ ꯕꯕꯥꯗꯨꯅ ꯀꯔꯣꯝꯗ ꯆꯠꯈ꯭ꯔꯦ? ꯊꯥꯗꯣꯏꯁꯅꯥꯅ, ꯏꯃꯥ, ꯂꯩꯔꯝꯒꯅꯤ, ꯄꯥꯕꯨꯡꯗꯣ ꯕꯖꯥꯔꯗ ꯌꯨꯝꯒꯤ ꯄꯣꯠꯆꯩ ꯈꯔ ꯂꯩꯕ ꯆꯠꯀꯅꯤ, ꯆꯥꯛ ꯂꯣꯏꯁꯤꯜꯂꯝꯃꯣ ꯍꯥꯏꯔꯝꯕꯅꯦ꯫ ꯕꯤꯅꯥꯅ, ꯐꯔꯦ, ꯂꯣꯏꯁꯤꯜꯂꯨ, ꯊꯦꯡꯉꯅꯤ ꯏꯆꯥꯁꯨ꯫ ꯊꯥꯗꯣꯏꯁꯅꯥꯅ, ꯍꯣꯏ ꯏꯃꯥ꯫ ꯊꯥꯗꯣꯏꯁꯅꯥ ꯍꯣꯏꯒꯤ ꯏꯃꯨꯡꯁꯤ ꯍꯥꯟꯅꯗꯒꯤ ꯅꯨꯡꯉꯥꯏꯕ ꯏꯃꯨꯡ ꯑꯗꯨꯝ ꯑꯣꯏꯔꯛꯏ꯫ ꯊꯥꯗꯣꯏꯁꯅꯥꯒꯤ ꯃꯄꯥ ꯄꯨꯂꯤꯁ ꯑꯣꯐꯤꯁꯥꯔꯒꯤ ꯄꯣꯁꯇ SP ꯑꯣꯏꯅ ꯄꯨꯔꯝꯃꯤ, ꯍꯧꯖꯤꯛꯅ ꯔꯤꯇꯥꯌꯔ ꯆꯠꯂꯤ꯫ ꯃꯄꯥ ꯃꯃꯥ ꯑꯅꯤꯒꯤ ꯅꯥꯏꯇꯣꯝ ꯄꯣꯛꯄꯤ ꯊꯥꯗꯣꯏꯁꯅꯥꯁꯨ ꯃꯃꯥ ꯃꯄꯥꯅ ꯑꯗꯨꯛꯀꯤ ꯃꯇꯤꯛ ꯂꯨꯅ ꯈꯟꯖꯩ꯫ ꯊꯥꯗꯣꯏꯁꯅꯥ ꯀꯣꯂꯦꯖꯀꯤ ꯂꯦꯛꯆꯔ ꯑꯃ ꯑꯣꯏꯔꯤ, ꯍꯧꯖꯤꯛ ꯌꯥꯝꯅ ꯏꯪꯅ ꯆꯤꯛꯅ ꯄꯥꯟꯕ ꯏꯃꯨꯡꯒꯤ ꯃꯤꯅ ꯏꯖꯠ ꯁꯟꯃꯥꯟ ꯇꯧꯔꯤꯕ ꯏꯃꯨꯡꯅꯤ꯫ ꯊꯥꯗꯣꯏꯁꯅꯥ ꯀꯣꯂꯦꯖ ꯆꯠꯅꯕ ꯂꯣꯏꯁꯤꯟꯕ ꯆꯪꯈ꯭ꯔꯦ꯫ ꯁꯣꯝꯗꯅ ꯕꯤꯕꯥꯔꯦꯜꯗꯨ ꯃꯥꯏꯀ꯭ꯔꯣꯐꯥꯏꯅꯥꯟꯁ ꯂꯤꯡꯈꯠꯂꯤꯕ ꯃꯐꯝ ꯑꯗꯨ ꯌꯧꯔꯛꯇꯨꯅ ꯀꯔꯝꯕ ꯐꯤꯚꯝꯗ ꯂꯩꯔꯤ ꯌꯦꯡꯁꯤꯜꯂꯝꯃꯤ꯫ ꯌꯦꯡꯁꯤꯟꯕ ꯆꯪꯂꯛꯏ, ꯑꯗꯨꯕꯨ ꯁꯦꯟꯅꯕ ꯊꯝꯂꯤꯕ ꯅꯨꯄꯥꯗꯨꯅ ꯍꯥꯏꯔꯛꯏ, ꯄꯣꯏꯔꯩꯅ, ꯁꯥꯔ, ꯉꯔꯥꯡꯁꯨ ꯅꯨꯄꯥ ꯑꯃ ꯂꯥꯛꯑꯒ ꯃꯐꯝꯁꯤ ꯃꯥꯅ ꯂꯧꯕꯅꯤ, ꯊꯕꯛ ꯂꯦꯞꯄꯨ ꯀꯥꯏꯅ ꯍꯥꯏꯔꯝꯃꯤ꯫ ꯑꯩꯅꯁꯨ ꯃꯐꯝꯁꯤꯗꯤ ꯑꯩꯈꯣꯏ ꯁꯥꯔꯅ ꯂꯧꯕꯅꯤ, ꯆꯦ ꯆꯥꯡ ꯂꯣꯏꯅ ꯌꯥꯅꯔꯒ ꯊꯕꯛ ꯄꯥꯏꯈꯠꯄꯅꯤ ꯍꯥꯏꯗꯅ ꯍꯥꯏꯕꯅꯤ, ꯑꯗꯨꯗ ꯃꯥꯅ ꯊꯕꯛꯁꯤ ꯂꯦꯞꯇ꯭ꯔꯒꯗꯤ ꯅꯨꯡꯉꯥꯏꯔꯣꯏ ꯀꯥꯏꯅ ꯍꯥꯏꯔꯝꯃꯤ ꯁꯥꯔ꯫ ꯕꯤꯕꯥꯔꯦꯜꯅ, ꯀꯅꯥꯅꯤ ꯍꯥꯏꯔꯝꯒꯦ? ꯄꯣꯏꯔꯩꯅ, ꯈꯪꯗꯦ ꯁꯥꯔ, ꯀꯅꯥꯅꯣ ꯀꯔꯤꯅꯣ ꯍꯪꯉꯁꯨ ꯍꯥꯏꯔꯝꯗꯦ, ꯑꯗꯨ ꯁꯥꯔ ꯀꯝꯗꯧꯁꯤꯒꯦ? ꯕꯤꯕꯥꯔꯦꯜꯅ, ꯄꯣꯏꯔꯩ, ꯊꯕꯛ ꯑꯃ ꯇꯧꯕꯗ ꯌꯦꯡꯁꯤꯟꯕ ꯂꯥꯛꯄ ꯃꯌꯥꯝ ꯌꯥꯎꯔꯛꯀꯅꯤ, ꯑꯗꯨꯕꯨ ꯀꯤꯗꯨꯅ ꯍꯟꯗꯨꯅ ꯆꯦꯟꯒꯗꯕ ꯅꯠꯇꯦ꯫ ꯃꯐꯝꯁꯦ ꯑꯩꯅ ꯌꯥꯅꯔꯒ ꯂꯧꯈ꯭ꯔꯕꯅꯤ, ꯃꯐꯝꯅꯤ, ꯀꯩꯝꯇ ꯈꯟꯒꯅꯨ, ꯃꯊꯪꯒ ꯂꯥꯛꯑꯗꯤ ꯑꯩꯉꯣꯟꯗ ꯍꯥꯏꯔꯛꯑꯣ꯫ ꯑꯗꯣ ꯃꯐꯝꯁꯤ ꯆꯪꯉꯕ ꯌꯥꯔꯕ ꯅꯠꯇ꯭ꯔꯣ? ꯑꯣꯜꯔꯦꯗꯤ ꯑꯣꯏꯔꯕ꯭ꯔꯥ? ꯄꯣꯏꯔꯩꯅ, ꯂꯣꯏꯁꯤꯜꯂꯛꯑꯦ ꯁꯥꯔ, ꯃꯊꯛꯀꯤ ꯔꯨꯝꯁꯤꯡꯗꯨ ꯈꯛꯇ ꯉꯥꯏꯔꯦ, ꯑꯗꯨ ꯂꯣꯏꯔꯒ ꯂꯣꯏꯔꯅꯤ ꯁꯥꯔ꯫ ꯕꯤꯕꯥꯔꯦꯜꯅ, ꯐꯔꯦ, ꯑꯗꯣ ꯅꯪ ꯂꯣꯏꯕꯒ ꯄꯥꯎ ꯍꯥꯏꯔꯛꯑꯣ꯫ ꯄꯣꯏꯔꯩꯅ, ꯐꯅꯤ ꯁꯥꯔ, ꯍꯥꯏꯖꯔꯛꯀꯦ, ꯑꯗꯣ ꯁꯥꯔ ꯑꯉꯥꯡꯗ ꯀꯣꯐꯤ ꯁꯦꯝꯍꯜꯂꯛꯀꯦ꯫ ꯕꯤꯕꯥꯔꯦꯜꯅ, ꯌꯥꯔꯦ, ꯑꯩ ꯊꯣꯛꯑꯒꯦ, ꯊꯕꯛ ꯌꯥꯝꯃꯦ ꯉꯁꯤꯗꯤ, ꯅꯣꯏ ꯇꯥꯃꯣ ꯍꯦꯟꯕ ꯍꯣꯏꯗꯁꯨ ꯄꯥꯔꯇꯤ ꯃꯆꯥ ꯑꯃ ꯂꯩ꯫ ꯄꯣꯏꯔꯩꯅ, ꯐꯔꯦ ꯁꯥꯔ, ꯑꯩ ꯁꯨꯝ ꯂꯩꯖꯍꯧꯔꯒꯦ꯫ ꯕꯤꯕꯥꯔꯦꯜꯅ, ꯇꯉꯥꯏ ꯐꯗ꯭ꯔꯗꯤ ꯑꯩꯉꯣꯟꯗ ꯄꯥꯎ ꯁꯠꯄꯤꯔꯛꯑꯣ꯫ ꯕꯤꯕꯥꯔꯦꯜꯗꯨ ꯃꯐꯝꯗꯨꯗꯒꯤ ꯍꯥꯏꯗꯣꯔꯛꯂꯒ ꯃꯥꯅ ꯂꯤꯡꯈꯠꯂꯛꯄ ꯕꯦꯡꯛꯇ ꯑꯃꯨꯛ ꯂꯥꯛꯏ꯫ ꯕꯤꯕꯥꯔꯦꯜꯅ ꯕꯦꯡꯛ ꯌꯧꯔꯛꯄꯗ ꯄꯨꯡ 10 ꯈꯔ ꯍꯦꯜꯂꯤ꯫ ꯕꯤꯕꯥꯔꯦꯜ ꯆꯪꯂꯛꯄ ꯎꯕꯗ ꯂꯩꯔꯝꯂꯤꯕ ꯁ꯭ꯇꯥꯐꯁꯤꯡꯗꯨ ꯍꯧꯒꯠꯇꯨꯅ ꯂꯦꯞꯄꯤ꯫ ꯕꯤꯕꯥꯔꯦꯜꯅ ꯃꯦꯅꯦꯖꯔꯒꯤ ꯔꯨꯝꯗ ꯆꯪꯂꯛꯏ꯫ ꯕꯤꯕꯥꯔꯦꯜ ꯆꯪꯂꯛꯄꯗ ꯃꯦꯅꯦꯖꯔ ꯊꯧꯕꯅ, ꯁꯥꯔ꯫ ꯕꯤꯕꯥꯔꯦꯜꯗꯨ ꯆꯪꯂꯛꯇꯨꯅ ꯃꯦꯅꯦꯖꯔꯒꯤ ꯃꯥꯡꯗ ꯊꯥꯔꯤꯕ ꯆꯤꯌꯔꯗꯨꯗ ꯐꯝꯃꯤ, ꯍꯥꯏꯔꯛꯏ ꯇꯞꯅ, ꯕꯦꯡꯛꯁꯤꯒꯤ ꯐꯤꯚꯝ ꯀꯝꯗꯧꯔꯤ? ꯑꯩꯅ ꯇꯣꯏꯅ ꯂꯥꯛꯇꯨꯅ ꯌꯦꯡꯁꯤꯟꯕꯁꯨ ꯉꯝꯗꯦ ꯊꯕꯛ ꯃꯌꯥꯝꯁꯤꯒ꯫ ꯊꯧꯕꯅ, ꯁꯥꯔ, ꯊꯕꯛꯀꯤ ꯑꯣꯏꯗꯤ ꯌꯥꯝ ꯐꯔꯤ, ꯁꯥꯔ, ꯊꯕꯛꯀꯤ ꯑꯣꯏꯔꯗꯤ ꯌꯥꯝ ꯐꯔꯤ,
income fazana laktuna thariba lonsing tamchana hunbirakduna fazana chathari aine thazana thamlibane nangbu aduna kaidawnungda aigi mai chokpadi tawgonuko bank asida changlakpa mi khudingna fazana response tawgadabani hoi sir ai ngamnabu honajage aigi best level da tawjage sir pibarel du hagotuna fare adudi ayo mo haidokrage aise party amasu chakadaba ani du khut choknaduna thawbana hari fare sir ai le jaharage marak marakta bank sida su adom lakpiduna asoibe arasu sarna yengsinbiu okay ai thoge pibarel thokla aga gari da ka khatuna phamlai ibai kadai da mu chatoino aidi chaklambana loireda kainomdi pijaba yabani ba noi ta mo hen boy da chase masidi party amasle moi doina char party ha bai ba nungaireda ibai ga chatpada party yobo phangba kaise ahan bani he nangi chameng ngangbado horen midi yum da torkonu ko is aibu yam ngangbadona adoi ba thakpi jabi ga di auroitro officer ngakta punbanina yofom di thoise pibarel haibuga tawbaga horedu haibuga tawbaga tawreedu tumina leiro nanga ngangnabada ai khanau kangi jona ibai ising awbone maningda thakero khanau kanglade John C. Karen yamna tai wa yam ngangbana maram oiraga pibarel na wa si kaya ngangnade maga pibarel na su John bu yamlu na khanje apal thongda uthok trabasu tanjadu da henbagi kolai henbana laktribo akoi sarbo punsibo su laktuna leirene sarbu ngai jariba kada yobira age pibarel na